ꯁ꯭ꯔꯤ ꯂꯪꯀꯥꯒꯤ ꯄ꯭ꯔꯣꯚꯤꯟꯁꯤꯌꯦꯜ ꯁ꯭ꯄꯣꯔꯠꯁ ꯀꯣꯝꯄ꯭ꯂꯦꯛꯁ ꯗꯤꯒꯅꯥ ꯀꯥꯟꯗꯤꯗ ꯊꯥ ꯑꯁꯤꯒꯤ 10ꯗꯒꯤ 12 ꯐꯥꯎꯕ ꯄꯥꯡꯊꯣꯛꯈꯤꯕ ꯑꯅꯤꯁꯨꯕ ꯋꯥꯔꯜꯗ ꯖꯤꯠ ꯀꯨꯅꯦ ꯗꯣ ꯆꯦꯝꯄꯤꯌꯟꯁꯤꯞ 2023ꯗ ꯆꯍꯤ 19ꯒꯤ ꯃꯊꯛ ꯀꯦꯖꯤ 60ꯒꯤ ꯁꯦꯅꯤꯌꯔ ꯋꯤꯃꯦꯟꯁ ꯀꯦꯇꯦꯒꯣꯔꯤꯗ ꯒꯣꯜꯗ ꯃꯦꯗꯜ ꯂꯧꯔꯛꯇꯨꯅ ꯏꯟꯗꯤꯌꯥꯒꯤ ꯃꯤꯡꯆꯠ ꯄꯨꯔꯛꯈ꯭ꯔꯕꯤ ꯁꯤꯡꯒꯥꯃꯌꯨꯝ ꯇꯥꯖ ꯕꯥꯅꯨ ꯂꯝꯗꯝ ꯑꯁꯤꯒꯤ ꯑꯔꯪꯕ ꯊꯋꯥꯟꯃꯤꯆꯥꯛꯅꯤ꯫ ꯃꯩꯇꯩ ꯄꯥꯉꯜ ꯂꯛꯇꯒꯤ ꯑꯊꯣꯏꯕꯤ ꯑꯁꯤꯅ ꯃꯅꯤꯄꯨꯔ ꯑꯃꯗꯤ ꯏꯟꯗꯤꯌꯥꯒꯤ ꯃꯤꯡꯆꯠ ꯄꯨꯔꯛꯅꯅꯕ ꯍꯣꯠꯅꯕꯗ ꯊꯦꯡꯅꯈꯤꯕꯁꯤꯡ ꯑꯗꯨꯒꯤ ꯃꯇꯥꯡꯗ ꯇꯣꯝ ꯇꯤꯚꯤꯒꯤ ꯊꯧꯕꯥꯜ ꯀꯣꯔꯦꯁꯄꯣꯟꯗꯦꯟꯠ ꯁꯦꯈ ꯑꯕꯥꯁ ꯁꯤꯡꯒꯥꯈꯣꯡꯕꯝꯗꯒꯤ ꯄꯥꯎꯗꯝ ꯑꯃ꯫ ꯁꯤꯡꯒꯥꯃꯌꯨꯝ ꯇꯥꯖ ꯕꯥꯅꯨ ꯀꯔꯥꯇꯤ ꯑꯃꯗꯤ ꯖꯤꯠ ꯀꯨꯅꯦ ꯗꯣ ꯃꯁꯥꯟꯅ ꯑꯅꯤꯗ ꯏꯟꯗꯤꯌꯥ ꯑꯃꯗꯤ ꯃꯅꯤꯄꯨꯔꯒꯤ ꯃꯍꯨꯠ ꯁꯤꯟꯗꯨꯅ ꯁꯥꯟꯅꯈꯤꯕ ꯏꯟꯇꯔꯅꯦꯁꯅꯦꯜ ꯑꯃꯗꯤ ꯅꯦꯁꯅꯦꯜꯒꯤ ꯊꯥꯛꯇ ꯃꯦꯗꯜ ꯀꯌꯥ ꯂꯧꯔꯛꯈ꯭ꯔꯕꯤ ꯃꯅꯤꯄꯨꯔꯒꯤ ꯇꯥꯡꯂꯕ ꯃꯃꯣꯝꯂꯣꯏꯅꯤ꯫ ꯇꯥꯖ ꯕꯥꯅꯨꯒꯤ ꯊꯣꯏꯗꯣꯛꯄ ꯑꯃ ꯍꯥꯏꯔꯒꯗꯤ ꯖꯤꯠ ꯀꯨꯅꯦ ꯗꯣ ꯃꯁꯥꯟꯅꯗ ꯃꯍꯥꯛꯅ ꯏꯟꯇꯔꯅꯦꯁꯅꯦꯜ ꯑꯃꯗꯤ ꯅꯦꯁꯅꯦꯜꯒꯤ ꯊꯥꯛꯇ ꯁꯥꯟꯅꯔꯨꯕ ꯈꯨꯗꯤꯡꯃꯛ ꯒꯣꯜꯗ ꯃꯦꯗꯜ ꯂꯧꯔꯛꯄ ꯉꯝꯕ ꯑꯁꯤꯅꯤ꯫ ꯃꯍꯥꯛꯅ ꯉꯁꯤ ꯐꯥꯎꯕꯗ ꯖꯤꯠ ꯀꯨꯅꯦ ꯗꯣ ꯃꯁꯥꯟꯅꯗ ꯏꯟꯇꯔꯅꯦꯁꯅꯦꯜ ꯂꯦꯚꯦꯜꯗ ꯒꯣꯜ ꯃꯔꯤ, ꯅꯦꯁꯅꯦꯜꯒꯤ ꯊꯥꯛꯇ ꯒꯣꯜ ꯅꯤꯄꯥꯟ, ꯄꯨꯟꯅ ꯒꯣꯜ 12 ꯂꯧꯕ ꯉꯝꯈ꯭ꯔꯦ꯫ ꯑꯗꯨꯒ ꯀꯔꯥꯇꯤ ꯃꯁꯥꯟꯅꯒꯤ ꯑꯣꯏꯅ ꯏꯟꯇꯔꯅꯦꯁꯅꯦꯜꯒꯤ ꯊꯥꯛꯇ ꯁꯤꯜꯚꯔ ꯑꯃ, ꯕ꯭ꯔꯣꯟꯖ ꯑꯃ ꯑꯃꯗꯤ ꯅꯦꯁꯅꯦꯜꯒꯤ ꯊꯥꯛꯇ ꯒꯣꯜ ꯃꯔꯤ, ꯁꯤꯜꯚꯔ ꯇꯔꯦꯠ, ꯕ꯭ꯔꯣꯟꯖ ꯑꯅꯤ, ꯄꯨꯟꯅ ꯃꯦꯗꯜ 15 ꯂꯧꯔꯛꯈ꯭ꯔꯦ꯫ ꯃꯍꯥꯛ ꯖꯤꯠ ꯀꯨꯅꯦ ꯗꯣ ꯃꯁꯥꯟꯅꯒꯤ ꯑꯣꯏꯅ ꯏꯟꯇꯔꯅꯦꯁꯅꯦꯜ ꯑꯃꯗꯤ ꯅꯦꯁꯅꯦꯜ ꯑꯅꯤꯃꯛꯀꯤ ꯀ꯭ꯋꯥꯂꯤꯐꯥꯏꯗ ꯖꯖ ꯑꯣꯏꯕꯇ ꯅꯠꯇꯅ ꯀꯔꯥꯇꯤ ꯑꯃꯗꯤ ꯖꯤꯠ ꯀꯨꯅꯦ ꯗꯣ ꯑꯅꯤꯃꯛꯇ ꯕ꯭ꯂꯦꯛ ꯕꯦꯜꯠ ꯐꯪꯂꯕ ꯁꯥꯟꯅꯔꯣꯏꯅꯤ꯫ ꯃꯍꯥꯛ ꯍꯧꯖꯤꯛ ꯍꯧꯖꯤꯛ ꯙꯅꯃꯟꯖꯨꯔꯤ ꯌꯨꯅꯤꯚꯔꯁꯤꯇꯤꯗ ꯄꯣꯂꯤꯇꯤꯀꯦꯜ ꯁꯥꯏꯟꯁꯇ ꯃꯥꯁꯇꯔ ꯇꯧꯔꯤ꯫ ꯁꯤꯡꯒꯥꯃꯌꯨꯝ ꯇꯥꯖ ꯕꯥꯅꯨ ꯊꯧꯕꯥꯜ ꯗꯤꯁꯇ꯭ꯔꯤꯛꯀꯤ ꯃꯅꯨꯡ ꯆꯟꯕ ꯌꯥꯏꯔꯤꯄꯣꯛ ꯁꯤꯡꯒꯥ ꯃꯈꯥ ꯂꯩꯀꯥꯏꯗꯒꯤ ꯃꯣꯍꯝꯃꯗ ꯃꯅꯣꯋꯔ, ꯑꯇꯣꯞꯄ ꯃꯤꯡ ꯃꯅꯧ ꯑꯃꯗꯤ SM ꯕꯁꯤꯔꯥ ꯕꯤꯕꯤ ꯑꯅꯤꯒꯤ ꯃꯆꯥꯅꯨꯄꯤ ꯃꯔꯤ ꯑꯃꯗꯤ ꯃꯆꯥꯅꯨꯄꯥ ꯑꯃ, ꯄꯨꯟꯅ ꯃꯉꯥꯒꯤ ꯃꯅꯨꯡꯗ ꯃꯍꯥꯛꯅ ꯑꯅꯤꯁꯨꯕꯤꯅꯤ꯫ ꯑꯄꯣꯛꯄ MD ꯃꯅꯣꯋꯔ CRPFꯇ ꯊꯕꯛ ꯇꯧꯔꯝꯃꯤ꯫ ꯑꯗꯨꯕꯨ ꯀꯥꯔꯒꯤꯜ ꯋꯥꯔꯒꯤ ꯕꯣꯝ ꯄꯣꯈꯥꯏꯕꯒꯤ ꯊꯧꯗꯣꯛꯇ ꯌꯥꯝꯅ ꯇꯝꯊꯤꯅ ꯁꯣꯛꯄꯗꯒꯤ ꯌꯦꯠ ꯊꯪꯕ ꯅꯥ ꯇꯥꯕꯒꯤ ꯄꯥꯡꯒꯜ ꯃꯥꯡꯈ꯭ꯔꯦ꯫ ꯇꯥꯖ ꯕꯥꯅꯨꯒꯤ ꯑꯄꯣꯛꯄꯤꯅ ꯌꯨꯝꯕꯨꯔꯦꯝꯕꯤꯅꯤ꯫ ꯅꯦꯁꯅꯦꯜ ꯑꯃꯁꯨꯡ ꯏꯟꯇꯔꯅꯦꯁꯅꯦꯜ ꯆꯦꯝꯄꯤꯌꯟꯁꯤꯞ ꯌꯥꯎꯔꯨꯕꯒꯤ ꯃꯇꯥꯡꯗ ꯇꯣꯝ ꯇꯤꯚꯤꯗ ꯇꯥꯖ ꯕꯥꯅꯨꯅ ꯍꯥꯏ, ꯑꯅꯤꯁꯨꯕ ꯋꯥꯔꯜꯗ ꯖꯤꯠ ꯀꯨꯅꯦ ꯗꯣ ꯆꯦꯝꯄꯤꯌꯟꯁꯤꯞꯀꯤ ꯐꯥꯏꯅꯦꯜꯗ ꯁ꯭ꯔꯤ ꯂꯪꯀꯥꯒ ꯑꯀꯟꯕ ꯃꯑꯣꯡꯗ ꯂꯝꯕꯥ ꯇꯧꯅꯈꯤ꯫ ꯖꯖ ꯑꯣꯏꯅ ꯁꯔꯨꯛ ꯌꯥꯔꯨꯕꯗ ꯈꯣꯡ ꯑꯅꯤꯃꯛ ꯄꯣꯝꯈꯠꯂꯛꯄꯗꯒꯤ ꯐꯥꯏꯅꯦꯜ ꯃꯦꯆꯀꯤ ꯂꯝꯕꯥ ꯊꯦꯡꯅꯕ ꯑꯗꯨꯗ ꯃꯥꯏꯊꯤꯍꯧꯗꯨꯅ ꯏꯃꯥ ꯂꯩꯕꯥꯛꯀꯤ ꯃꯤꯡꯆꯠ ꯄꯨꯔꯛꯄ ꯉꯝꯂꯔꯣꯏꯗ꯭ꯔꯥ ꯍꯥꯏꯕꯒꯤ ꯅꯨꯡꯉꯥꯏꯇꯕꯁꯨ ꯐꯥꯎꯈꯤ꯫ ꯑꯗꯨꯕꯨ ꯅꯤꯡꯍꯟꯅꯕ ꯇꯧꯗꯅ ꯀꯟꯅ ꯍꯣꯠꯅꯕꯗꯒꯤ ꯃꯥꯏ ꯄꯥꯛꯄ ꯉꯝꯈꯤ꯫ ꯁꯤꯡꯒꯥꯃꯌꯨꯝ ꯇꯥꯖ ꯚꯥꯅꯨꯅ ꯃꯈꯥ ꯇꯥꯅ ꯍꯥꯏ, ꯃꯍꯥꯛ ꯀꯨꯝꯖꯥ 2014ꯗ ꯀ꯭ꯂꯥꯁ 10 ꯄꯥꯁ ꯇꯧꯔꯕ ꯃꯇꯨꯡꯗ ꯌꯥꯏꯔꯤꯄꯣꯛ ꯕꯤꯁꯅꯨ ꯅꯍꯥꯗꯒꯤ ꯗꯣꯛꯇꯔ ꯃꯣꯏꯔꯥꯡꯊꯦꯝ ꯏꯕꯣꯝꯆꯥꯒꯤ ꯃꯈꯥꯗ ꯀꯔꯥꯇꯤ ꯁꯥꯟꯅꯕ ꯍꯧꯔꯛꯈꯤ꯫ ꯀꯨꯝꯖꯥ 2014ꯗꯒꯤ ꯑꯃꯨꯛ ꯖꯤꯠ ꯀꯨꯅꯦꯗꯣ ꯁꯥꯟꯅꯕ ꯍꯧꯔꯛꯈꯤ꯫ ꯉꯁꯤ ꯃꯍꯥꯛꯅ ꯏꯃꯥ ꯂꯩꯕꯥꯛꯀꯤꯗꯃꯛꯇ ꯃꯤꯡꯆꯠ ꯄꯨꯔꯛꯄ ꯉꯝꯂꯤꯕ ꯑꯁꯤ ꯑꯄꯣꯛꯄ ꯑꯄꯣꯛꯄꯤ ꯑꯃꯗꯤ ꯑꯣꯖꯥ ꯗꯣꯛꯇꯔ ꯑꯦꯝ ꯏꯕꯣꯝꯆꯥꯒꯤ ꯑꯆꯧꯕ ꯊꯧꯖꯥꯜꯅꯅꯤ ꯍꯥꯏꯅ ꯃꯍꯥꯛꯅ ꯏꯀꯥꯏ ꯈꯨꯝꯅꯕ ꯎꯠꯂꯛꯈꯤ꯫ ꯏꯟꯇꯔꯅꯦꯁꯅꯦꯜ ꯆꯦꯝꯄꯤꯌꯟꯁꯤꯞ ꯑꯃ ꯁꯔꯨꯛ ꯌꯥꯕꯗ ꯂꯨꯄꯥ ꯂꯥꯈ 1 ꯑꯗꯨꯒ ꯅꯦꯁꯅꯦꯜ ꯆꯦꯝꯄꯤꯌꯟꯁꯤꯞ ꯑꯃ ꯁꯔꯨꯛ ꯌꯥꯕꯗ ꯂꯨꯄꯥ 30,000ꯒꯤ ꯃꯌꯥ ꯆꯪꯏ꯫ ꯂꯩꯉꯥꯛꯀꯤ ꯃꯥꯏꯀꯩꯗꯒꯤꯁꯨ ꯃꯇꯦꯡ ꯑꯃꯠꯇ ꯐꯪꯗꯕꯅ ꯁꯦꯟꯐꯝꯁꯤꯡ ꯑꯁꯤ ꯄꯨꯊꯣꯛꯅꯅꯕ ꯍꯣꯠꯅꯕꯗ ꯑꯁꯨꯛꯀꯤ ꯃꯇꯤꯛ ꯋꯥꯏ꯫ ꯑꯗꯨꯕꯨ ꯏꯃꯥ ꯂꯩꯕꯥꯛꯀꯤ ꯃꯤꯡꯆꯠ ꯄꯨꯔꯛꯇꯕ ꯌꯥꯗꯦ ꯍꯥꯏꯕꯒꯤ ꯋꯥꯈꯜꯂꯣꯟꯗ ꯏꯃꯨꯡ ꯃꯅꯨꯡꯒꯤ ꯊꯕꯛꯇ ꯃꯇꯦꯡ ꯄꯥꯡꯕ ꯑꯃꯗꯤ ꯂꯥꯏꯔꯤꯛ ꯄꯥꯕ ꯈꯛꯇ ꯅꯠꯇꯅ ꯑꯍꯤꯡ ꯇꯨꯝꯗꯅ ꯔꯥꯅꯤ ꯐꯤ ꯁꯥꯗꯨꯅ ꯆꯦꯝꯄꯤꯌꯟꯁꯤꯞꯁꯤꯡ ꯑꯁꯤ ꯁꯔꯨꯛ ꯌꯥꯅꯅꯕ ꯍꯣꯠꯅꯩ꯫ ꯃꯅꯤꯄꯨꯔ ꯂꯩꯉꯥꯛꯅ ꯃꯤꯠꯌꯦꯡ ꯆꯪꯕꯤꯗ꯭ꯔꯕꯗꯤ ꯃꯈꯥ ꯇꯥꯅ ꯃꯥꯏ ꯄꯥꯛꯅ ꯁꯥꯟꯅꯕ ꯉꯝꯒꯅꯤ ꯍꯥꯏꯕ ꯊꯥꯖꯗꯦ ꯍꯥꯏꯅꯁꯨ ꯃꯍꯥꯛꯅ ꯌꯥꯝꯅ ꯊꯃꯣꯏ ꯁꯣꯛꯅ ꯐꯣꯡꯗꯣꯔꯛꯈꯤ꯫ ꯍꯥꯏꯗꯤ ꯅꯦꯁꯅꯦꯜ ꯑꯃ ꯆꯠꯅꯕ ꯍꯣꯠꯅꯕ ꯃꯇꯝꯗ 30K ꯑꯕꯞ ꯆꯪꯁꯤꯜꯂꯛꯑꯦ, ꯑꯗꯒꯤ ꯏꯟꯇꯔꯅꯦꯁꯅꯦꯜ ꯑꯃ ꯌꯥꯎꯅꯕ ꯍꯣꯠꯅꯔꯛꯄ ꯃꯇꯝꯗ 1 ꯂꯥꯈ ꯍꯦꯟꯅ ꯆꯪꯉꯦ꯫ ꯁꯤꯅ ꯐꯥꯏꯅꯥꯟꯁꯤꯌꯦꯜꯒꯤ ꯄ꯭ꯔꯣꯕ꯭ꯂꯦꯝ ꯌꯥꯝꯅ ꯑꯣꯏ ꯑꯩꯉꯣꯟꯗ꯫ ꯏꯃꯨꯡ ꯃꯅꯨꯡꯒꯤ ꯑꯃꯗꯤ ꯐꯥꯏꯅꯥꯟꯁꯤꯌꯦꯜꯒꯤ ꯄ꯭ꯔꯣꯕ꯭ꯂꯦꯝ ꯌꯥꯝ ꯂꯩꯕꯅ ꯃꯔꯝ ꯑꯣꯏꯔꯒ ꯁꯥꯟꯅꯕꯕꯨ ꯆꯠꯀꯗ꯭ꯔꯥ, ꯂꯥꯏꯔꯤꯛ ꯇꯝꯕꯕꯨ ꯍꯣꯠꯅꯒꯗ꯭ꯔꯥ, ꯂꯥꯏꯔꯤꯛ ꯄꯥꯅꯕ ꯍꯣꯠꯅꯒꯗ꯭ꯔꯥ, ꯁꯦꯟ ꯇꯥꯟꯅꯕꯕꯨ ꯍꯣꯠꯅꯒꯗ꯭ꯔꯥ, ꯑꯩꯉꯣꯟꯗ ꯌꯥꯝꯅ ꯑꯋꯥꯕ ꯑꯃ ꯑꯣꯏ꯫ ꯐꯤꯁꯥ ꯂꯣꯟꯁꯥ ꯇꯧꯔꯒ ꯏꯃꯨꯡꯒꯤ ꯃꯇꯦꯡ ꯑꯣꯏꯅꯕ, ꯉꯁꯥꯏꯒꯤ ꯁꯥꯟꯅ ꯈꯣꯠꯅꯕꯁꯤꯗ ꯃꯇꯦꯡ ꯈꯤꯇ ꯑꯣꯏꯔꯁꯨ ꯄꯥꯡꯅꯕ ꯍꯥꯏꯗꯨꯅ ꯂꯥꯏꯔꯤꯛꯁꯨ ꯇꯝꯅ ꯇꯝꯅ ꯑꯩ ꯐꯤꯁꯥ ꯂꯣꯟꯁꯥ ꯇꯧꯔꯒ ꯌꯥꯝ ꯋꯥꯅ ꯍꯣꯠꯅꯖꯩ꯫ ꯑꯩꯅ ꯃꯇꯝ ꯈꯔ NCC ꯁꯥꯟꯅꯔꯕ ꯃꯇꯨꯡꯗ ꯑꯩ ꯃꯥꯔꯁꯦꯜ ꯑꯥꯔꯠꯁꯦ ꯌꯥꯝꯅ ꯑꯩꯉꯣꯟꯗ ꯄꯥꯝꯖꯔꯛꯏ꯫ ꯑꯗꯨꯅ ꯃꯔꯝ ꯑꯣꯏꯔꯒ ꯑꯩ ꯃꯥꯔꯁꯦꯜ ꯑꯥꯔꯠꯁꯦ ꯁꯥꯟꯅꯕ ꯍꯧꯔꯛꯈꯤꯕꯅꯤ꯫ ꯑꯗꯨ ꯀꯔꯥꯇꯤꯁꯦ ꯁꯨꯝ ꯃꯇꯝ ꯈꯔ ꯁꯥꯟꯅꯕ ꯍꯧꯔꯒ, ꯑꯍꯥꯟꯕ ꯍꯧꯔꯛꯄꯗ ꯀꯔꯥꯇꯤ ꯁꯥꯟꯅꯔꯛꯑꯦ꯫ ꯑꯗꯨꯒ ꯖꯤꯠ ꯀꯨꯟꯗꯣ ꯍꯥꯏꯔꯤꯕ ꯃꯁꯥꯟꯅ ꯑꯁꯤꯁꯨ ꯆꯍꯤ ꯑꯣꯜꯂꯛꯄꯗ ꯑꯃꯨꯛ ꯁꯥꯟꯅꯔꯦ꯫ ꯑꯗꯨꯒ ꯑꯅꯤꯃꯛꯁꯦ ꯑꯩ ꯀꯔꯥꯇꯤꯒꯤ ꯇꯣꯔꯅꯥꯃꯦꯟ ꯂꯥꯛꯄꯗꯁꯨ ꯑꯩ ꯑꯗꯨꯝ ꯄꯥꯔꯇꯤꯁꯤꯄꯦꯠ ꯇꯧꯖꯩ, ꯇꯣꯔꯅꯥꯃꯦꯟ ꯆꯠꯆꯩ꯫ ꯖꯤꯠ ꯀꯨꯟꯗꯣꯒꯤ ꯂꯥꯛꯄꯗ ꯑꯅꯤꯃꯛꯁꯦ ꯑꯩ ꯑꯗꯨꯝ ꯌꯥꯎꯕ ꯉꯝꯅꯕ ꯍꯣꯠꯅꯔꯒ ꯑꯗꯨꯝ ꯉꯁꯤꯐꯥꯎ ꯁꯥꯟꯅꯩ꯫ ꯑꯗꯨ ꯃꯁꯤꯗ ꯂꯩꯀꯥꯏꯒꯤ ꯑꯍꯜ ꯂꯃꯟ ꯑꯃꯗꯤ ꯏꯄꯥ ꯏꯆꯤꯟ ꯏꯅꯥꯎ, ꯂꯩꯀꯥꯏꯒꯤ ꯏꯄꯥ ꯏꯇꯣꯟ ꯃꯌꯥꯝꯁꯦ ꯑꯩꯉꯣꯟꯗ ꯁꯞꯄꯣꯔꯠ ꯇꯧꯕꯤꯕꯁꯨ ꯃꯌꯥꯝ ꯌꯥꯎꯋꯦ, ꯊꯧꯅꯥ ꯄꯤꯕꯤꯕ, ꯑꯗꯒꯤ ꯑꯩꯒꯤ ꯇꯨꯡꯗ ꯃꯤꯋꯥ ꯍꯥꯏꯒꯗ꯭ꯔꯥ, ꯃꯌꯥꯝ ꯉꯥꯡꯅꯕꯁꯨ ꯌꯥꯎꯋꯦ꯫ ꯑꯗꯨꯕꯨ ꯑꯩ ꯃꯈꯣꯏꯒꯤꯗꯣ ꯇꯥꯗꯕꯤꯗ ꯑꯩꯒꯤ ꯇꯧꯐꯝ ꯊꯣꯛꯄ, ꯑꯩꯒꯤ ꯆꯠꯐꯝ ꯊꯣꯛꯄ ꯅꯤꯌꯣꯝ ꯆꯨꯝꯅ ꯑꯩ ꯆꯠꯀꯅꯤ ꯍꯥꯏꯅ ꯈꯜꯂꯒ ꯉꯁꯤ ꯐꯥꯎꯗ ꯆꯠꯆꯔꯛꯄꯅꯦ꯫ ꯑꯗꯣ ꯑꯜꯂꯥꯒꯤ ꯊꯧꯖꯥꯜꯗꯒꯤꯁꯨ ꯃꯥꯏ ꯄꯥꯛꯑꯦ ꯉꯁꯤ ꯐꯥꯎꯗ ꯑꯩꯅ ꯍꯣꯠꯅꯖꯩ꯫ ꯑꯩꯒꯤ ꯁꯥꯟꯅ ꯈꯣꯠꯅꯕꯁꯤꯗ ꯑꯩꯒꯤ ꯏꯃꯥ ꯏꯄꯥꯅꯁꯨ ꯌꯥꯝ ꯁꯞꯄꯣꯔꯠ ꯇꯧꯕꯤꯌꯦ꯫ ꯑꯗꯨꯒ ꯑꯩꯕꯨ ꯑꯩꯒꯤ ꯑꯣꯖꯥ ꯗꯥꯛꯇꯔ ꯃꯣꯏꯔꯥꯡꯊꯦꯝ ꯏꯕꯣꯝꯆꯥ ꯑꯣꯖꯥꯅꯁꯨ ꯑꯩꯕꯨ ꯌꯥꯝꯅ ꯊꯧꯅꯥ ꯄꯤꯕꯤ, ꯃꯇꯦꯡ ꯌꯥꯝ ꯄꯥꯡꯕꯤ꯫ ꯑꯗꯒꯤ ꯑꯩꯒꯤ ꯏꯃꯥ ꯏꯄꯥꯅꯁꯨ ꯑꯩꯕꯨ ꯊꯧꯅꯥ ꯄꯤ꯫ ꯁꯥꯟꯅꯕꯁꯦ ꯃꯈꯥ ꯇꯥꯅ ꯆꯠꯄ ꯉꯝꯂꯣꯏꯗ꯭ꯔꯥ ꯍꯥꯏꯕꯒꯤ ꯑꯩꯉꯣꯟꯗ ꯅꯨꯡꯅꯥꯡꯕ ꯐꯥꯎꯋꯦ, ꯍꯥꯏꯕꯗꯤ ꯐꯥꯏꯅꯥꯟꯁꯤꯌꯦꯜꯒꯤ ꯄ꯭ꯔꯣꯕ꯭ꯂꯦꯝ ꯌꯥꯝꯅ ꯂꯩꯕꯅ꯫ ꯉꯝꯃꯤ ꯐꯥꯎꯕꯗꯤ ꯁꯥꯟꯅ ꯈꯣꯠꯅꯗꯨꯅ ꯏꯃꯥ ꯂꯩꯕꯥꯛꯀꯤꯗꯃꯛꯇ ꯃꯤꯡꯆꯠ ꯄꯨꯔꯛꯈꯤꯒꯦ ꯍꯥꯏꯅꯗꯤ ꯈꯜꯂꯤ꯫ ꯇꯥꯖ ꯚꯥꯅꯨꯒꯤ ꯑꯄꯣꯛꯄ ꯃꯣꯍꯝꯃꯗ ꯃꯅꯣꯋꯔꯅ ꯇꯣꯝ ꯇꯤꯚꯤꯗ ꯍꯥꯏ, CRPF ꯑꯃ ꯑꯣꯏꯅ ꯏꯃꯥ ꯂꯩꯕꯥꯛꯀꯤꯗꯃꯛꯇ ꯇꯧꯕ ꯉꯝꯍꯧꯗ꯭ꯔꯕꯁꯤꯡ ꯑꯗꯨ ꯃꯆꯥꯅꯨꯄꯤꯅ ꯄꯥꯡꯊꯣꯛꯄ ꯉꯝꯅꯅꯕ ꯃꯆꯥꯅꯨꯄꯤꯕꯨ ꯁꯥꯟꯅ ꯈꯣꯠꯅꯕꯒꯤ ꯂꯝꯗ ꯊꯥꯖꯤꯟꯗꯨꯅ ꯏꯃꯥ ꯂꯩꯕꯥꯛꯀꯤ ꯃꯤꯡꯆꯠ ꯄꯨꯔꯛꯅꯅꯕ ꯍꯣꯠꯅꯈꯤꯕꯅꯤ꯫ ꯃꯍꯥꯛ ꯀꯨꯝꯖꯥ 1979ꯗ CRPFꯇ ꯖꯣꯏꯟ ꯇꯧꯈꯤ꯫ ꯄꯟꯖꯥꯕꯇ ꯂꯥꯜꯍꯧꯕꯒꯤ ꯏꯔꯥꯡ ꯂꯥꯛꯁꯤꯟꯅꯅꯕ ꯍꯣꯠꯅꯕꯗ ꯕ꯭ꯂꯨ ꯁ꯭ꯇꯥꯔ, ꯒ꯭ꯔꯤꯟ ꯁ꯭ꯇꯥꯔ ꯑꯣꯄꯔꯦꯁꯟꯅꯆꯤꯡꯕꯗꯁꯨ ꯁꯔꯨꯛ ꯌꯥꯈꯤ꯫ ꯀꯥꯔꯒꯤꯜ ꯋꯥꯔꯗ ꯕꯣꯝ ꯄꯣꯈꯥꯏꯕꯒꯤ ꯂꯥꯏꯕꯛ ꯊꯤꯕ ꯊꯧꯗꯣꯛ ꯑꯃꯗ ꯇꯝꯊꯤꯅ ꯁꯣꯛꯈꯤ꯫ ꯆꯍꯤ ꯑꯃꯔꯣꯝ ꯕꯦꯁ ꯑꯥꯔꯃꯤ ꯍꯣꯁꯄꯤꯇꯥꯜꯗ ꯂꯥꯌꯦꯡꯂꯕ ꯃꯇꯨꯡꯗ ꯌꯦꯠ ꯊꯪꯕ ꯅꯥꯗꯤ ꯇꯥꯕꯒꯤ ꯄꯥꯡꯒꯜ ꯃꯥꯡꯈ꯭ꯔꯦ꯫ ꯂꯩꯉꯥꯛꯅ ꯁꯥꯟꯅꯔꯣꯏꯁꯤꯡ ꯄꯨꯛꯅꯤꯡ ꯊꯧꯒꯠꯄꯤꯕ ꯑꯣꯏꯅ ꯂꯩꯉꯥꯛꯀꯤ ꯊꯕꯛ ꯑꯃꯇꯪ ꯃꯆꯥꯅꯨꯄꯤꯗ ꯄꯤꯕꯤꯔꯕꯗꯤ ꯏꯃꯥ ꯂꯩꯕꯥꯛꯀꯤꯗꯃꯛꯇ ꯍꯣꯠꯅꯖꯈꯤꯕꯒꯤ ꯃꯍꯩ ꯌꯥꯜꯂꯦ ꯍꯥꯏꯅ ꯈꯟꯖꯒꯅꯤ ꯍꯥꯏꯅ ꯇꯥꯖ ꯕꯥꯅꯨꯒꯤ ꯑꯄꯣꯛꯄ ꯃꯣꯍꯝꯃꯗ ꯃꯅꯣꯋꯔꯅ ꯆꯤꯐ ꯃꯤꯅꯤꯁꯇꯔ ꯑꯦꯟ ꯕꯤꯔꯦꯟ ꯑꯃꯗꯤ ꯃꯔꯤ ꯂꯩꯅꯕ ꯑꯣꯊꯣꯔꯤꯇꯤꯒꯤ ꯄꯨꯛꯅꯤꯡ ꯆꯤꯡꯁꯤꯜꯂꯛꯈꯤ꯫ ꯏꯟꯗꯤꯌꯥꯒꯤ ꯃꯤꯡꯆꯠ ꯄꯨꯔꯛꯅꯕꯒꯤꯗꯃꯛꯇ ꯑꯃꯁꯨꯡ ꯃꯥꯒꯤ ꯀꯦꯔꯤꯌꯥꯔꯁꯤ ꯈꯔꯗꯤ ꯐꯅꯅꯕꯒꯤꯗꯃꯛꯇ ꯇꯁꯦꯡꯅ ꯁꯔꯀꯥꯔꯁꯤꯅ ꯃꯤꯠꯌꯦꯡ ꯑꯃꯗꯤ ꯆꯪꯍꯟꯅꯤꯡꯉꯤ꯫ ꯃꯔꯝꯗꯤ ꯃꯍꯥꯛ ꯍꯧꯖꯤꯛ MA first year ꯇꯝꯃꯤ꯫ ꯃꯥꯒꯤ ꯃꯍꯩ ꯃꯁꯤꯡꯁꯨ ꯑꯩ ꯑꯗꯨꯃꯛ ꯂꯦꯞꯇꯅ ꯆꯠꯊꯍꯜꯂꯤ꯫ ꯑꯗꯨꯕꯨ ꯃꯥꯒꯤ ꯂꯥꯏꯐ ꯍꯥꯏꯕꯁꯤ, ꯄꯨꯟꯁꯤꯁꯤ ꯊꯕꯛꯀꯤ ꯃꯇꯝ ꯑꯣꯏꯕꯅꯤꯅ, ꯇꯁꯦꯡꯅ ꯊꯕꯛ ꯑꯃꯗꯤ, ꯃꯇꯤꯛ ꯆꯥꯕ ꯊꯕꯛ ꯑꯃꯗꯤ ꯑꯩ ꯇꯁꯦꯡꯅ ꯄꯥꯝꯃꯤ꯫ ꯑꯗꯨꯅ ꯁꯔꯀꯥꯔꯅ ꯃꯤꯠꯌꯦꯡ ꯆꯪꯕꯤꯔꯒ ꯃꯍꯥꯛꯄꯨ ꯊꯕꯛ ꯑꯃ ꯄꯤꯕꯤꯌꯨ, ꯂꯣꯏꯅꯅ ꯏꯃꯨꯡ ꯑꯁꯤꯒꯤ ꯑꯋꯥ ꯑꯅꯥ ꯈꯖꯤꯛ ꯀꯣꯛꯅꯅꯕꯒꯤꯗꯃꯛꯇ ꯈꯜꯂꯤꯕ ꯑꯁꯥꯁꯤ ꯃꯪꯐꯥꯎꯅꯍꯟꯕꯤꯌꯨ꯫ ꯑꯍꯨꯝꯁꯨꯕ ꯏꯆꯥꯅꯨꯄꯤ ꯑꯁꯤ ꯇꯁꯦꯡꯅ ꯁꯣꯏꯅꯥꯏꯔꯕꯤ ꯑꯃ ꯑꯣꯏꯔꯦ, ꯍꯦꯟꯗꯤꯀ꯭ꯔꯦꯞꯅꯤ ꯃꯁꯥꯁꯤ꯫ ꯑꯗꯨꯕꯨ ꯃꯁꯤꯒꯤꯕꯨ ꯑꯋꯥꯕ ꯂꯥꯌꯦꯡꯕꯒꯤꯗꯨꯒꯤꯕꯨ ꯍꯣꯠꯅꯒꯗ꯭ꯔꯥ ꯍꯥꯏꯕ ꯑꯁꯤꯅꯆꯤꯡꯕ ꯑꯩꯉꯣꯟꯗ ꯌꯥꯝꯅ ꯄ꯭ꯔꯦꯁꯔ ꯑꯃ ꯑꯣꯏ ꯏꯃꯨꯡ ꯃꯅꯨꯡ ꯍꯤꯡꯅꯅꯕ ꯍꯣꯠꯅꯕꯗ꯫ ꯑꯗꯨꯒ ꯍꯧꯖꯤꯛ ꯍꯧꯖꯤꯛ ꯑꯩ ꯏꯁꯥꯁꯤ ꯍꯧꯈꯤꯕ ꯀꯣꯔꯣꯅꯥꯒꯤ ꯃꯅꯨꯡꯗꯨꯗ BP stroke ꯇꯧꯔꯛꯇꯅ ꯇꯁꯦꯡꯅ ꯅꯥꯀꯜ ꯑꯃ ꯄꯨꯔꯥ ꯑꯣꯏ ꯊꯪꯕ ꯅꯥꯀꯟꯁꯤ ꯁꯤꯊꯔꯒ ꯑꯩꯁꯤ ꯆꯩꯁꯨ ꯄꯥꯏꯔꯝꯕꯅꯤ꯫ ꯍꯧꯖꯤꯛ ꯍꯧꯖꯤꯛꯇꯤ ꯆꯩꯁꯨꯁꯤ ꯄꯥꯏꯖꯗ꯭ꯔꯦ, ꯈꯤꯇꯪ ꯐꯔꯛꯑꯦ꯫ ꯑꯗꯨꯕꯨ ꯃꯁꯤꯒꯤ ꯂꯥꯏꯅꯥꯁꯤ ꯑꯃꯨꯛ ꯄꯥꯜꯂꯨꯔꯕꯗꯤ ꯋꯥꯈꯜ ꯂꯧꯁꯤꯡ ꯂꯣꯏꯅ ꯍꯟꯊꯕꯗꯧꯅ ꯇꯧꯏ꯫ ꯑꯗꯨ ꯃꯁꯤꯒꯤ ꯑꯋꯥꯕ ꯑꯃꯅꯤ꯫ ꯏꯆꯥꯁꯤ ꯃꯥꯏ ꯄꯥꯛꯍꯧꯔꯣꯏꯗ꯭ꯔꯥ, ꯍꯌꯦꯡ ꯇꯨꯡ ꯀꯣꯏꯅ ꯏꯆꯥꯁꯤꯡꯁꯤ ꯁꯦꯝꯕ ꯉꯝꯍꯧꯔꯣꯏꯗ꯭ꯔꯥ ꯍꯥꯏꯕꯁꯨ ꯑꯩꯒꯤ ꯊꯃꯣꯏꯗ ꯇꯨꯖꯨꯡꯕ ꯑꯃꯗꯤ ꯐꯥꯎꯏ꯫